DJ, play my song. ꯂꯨꯄꯥ 5, 5, 5, ꯑꯆꯣꯏꯕ, ꯑꯆꯣꯏꯕ, ꯑꯆꯣꯏꯕ꯫ ꯊꯥꯡꯒꯅꯤꯒ ꯄꯤꯔꯨꯔꯣ꯫ ꯁꯤꯡꯈ꯭ꯔꯕ꯫ ꯀꯣꯟꯅ ꯃꯊꯪ ꯍꯜꯂꯛꯄꯗ꯫ ꯑꯣꯏ, ꯐꯨꯗꯣꯏꯒ ꯇꯧꯋꯤꯅꯦ ꯀꯩꯅꯣꯅꯦ? ꯖꯥꯃꯨꯡ ꯅꯠꯇꯦ ꯁꯦ꯫ ꯑꯁꯤ ꯀꯅꯥꯅꯣ ꯁꯦ? ꯍꯣꯏ, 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 ꯀꯩꯅꯣꯅꯦ? ꯐꯣꯟ ꯂꯧꯁꯟꯈ꯭ꯔꯦ꯫ ꯍꯥ? ꯑꯗꯨꯝ ꯀꯣꯏꯕ ꯂꯥꯛꯄ ꯑꯗꯨꯝ ꯊꯣꯛꯂꯛꯏꯅꯦ꯫ Happy Holi, happy Holi. ꯑꯩꯈꯣꯏꯁꯨ ꯅꯪ ꯂꯨꯄꯥ ꯀꯌꯥ ꯍꯥꯞꯄꯛꯀꯦ ꯈꯜꯂꯤꯕ? ꯊꯥꯕꯜꯁꯨ ꯂꯥꯛꯀꯦ ꯍꯥꯏꯔꯛꯀꯅꯤꯅꯦ꯫ ꯑꯣꯟꯂꯥꯏꯟ ꯀꯥꯞꯄꯛꯀꯦꯔꯥ? ꯑꯣꯟꯂꯥꯏꯟꯗ ꯂꯨꯄꯥ 100꯫ ꯃꯌꯥꯝ ꯃꯇꯝ ꯀꯨꯏꯔ ꯃꯇꯨꯡꯗ ꯑꯃꯨꯛꯀ ꯑꯃꯨꯛ ꯂꯥꯛꯂꯦ꯫ ꯑꯅꯧꯕ ꯕ꯭ꯂꯣꯛ ꯄꯨꯔꯒ꯫ ꯉꯁꯤꯒꯤ ꯕ꯭ꯂꯣꯛꯁꯤꯗꯤ ꯑꯩꯈꯣꯏꯒꯤ ꯌꯥꯎꯁꯪꯒꯤ, ꯑꯩꯈꯣꯏ ꯌꯥꯎꯁꯪ ꯅꯤꯅꯤ ꯁꯨꯕ ꯍꯥꯏꯇꯥꯔꯦꯀꯣ꯫ ꯑꯗꯣ ꯅꯤꯅꯤ ꯁꯨꯕꯒꯤ ꯑꯩꯈꯣꯏ ꯍꯧꯖꯤꯛ ꯈꯔ ꯀꯣꯏꯕ ꯏꯃꯥꯟꯅꯕꯁꯤꯡꯒ ꯁꯤꯗ ꯂꯩꯔꯦ꯫ ꯏꯃꯥꯟꯅꯕ, ꯏꯅꯥꯎ ꯑꯅꯤꯈꯛꯀ ꯇꯧꯔꯒ ꯑꯩꯈꯣꯏ ꯆꯠꯂꯨꯒꯦ꯫ ꯑꯩꯈꯣꯏ ꯕꯣꯔꯥ ꯆꯠꯂꯨꯔꯅꯤ, ꯑꯗꯨ ꯂꯣꯏꯔꯒ ꯅꯦꯛꯁ ꯑꯇꯩ ꯑꯅꯛꯄ ꯈꯨꯟꯗ ꯆꯠꯂꯨꯅꯤ꯫ ꯑꯗꯣ ꯃꯌꯥꯝ ꯃꯈꯥ ꯇꯥꯃꯤꯟꯅꯁꯤꯀꯣ꯫ ꯂꯩꯔꯦ, ꯂꯩꯔꯦ! ꯈꯠꯅꯕ ꯆꯅꯤ ꯍꯥꯞꯄꯔꯣꯏꯁꯦꯗꯤ ꯍꯣꯏ꯫ ꯆꯥꯃꯤꯟꯅꯁꯤ ꯁꯤꯡꯖꯨ ꯕꯣꯔꯥ, ꯂꯩꯖꯒꯦꯅꯦ ꯄꯥꯈꯪ ꯑꯩꯈꯣꯏꯅ꯫ ꯄꯥꯈꯪꯒꯤꯗꯤ ꯃꯥꯡꯍꯟꯒꯨꯝꯁꯤ ꯇꯥꯟꯖꯥꯁꯤ ꯇꯥꯡꯅ ꯐꯪꯕ꯫ ꯌꯥꯔꯦ, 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 ꯌꯥꯔꯦ꯫ ꯆꯥꯕ ꯆꯣꯡꯁꯤꯜꯍꯧꯔꯦ꯫ ꯌꯥꯔꯦ, ꯌꯥꯔꯦ, ꯌꯥꯔꯦ꯫ ꯇꯧ, ꯇꯧ, ꯑꯣꯏ, ꯄꯤꯔꯝꯃꯣ, ꯇꯧ꯫ ꯌꯥꯗꯦ꯫ ꯁꯣꯝꯗ ꯂꯣꯏ ꯊꯣꯝꯃꯦ꯫ ꯌꯥꯏ, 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 ꯌꯥꯏ꯫ ꯌꯥꯔꯦ, ꯌꯥꯔꯦ, ꯌꯥꯔꯦ꯫ ꯍꯜꯂꯛꯀꯅꯤꯅ ꯑꯩꯈꯣꯏ꯫ ꯅꯣꯏ ꯄꯨꯡ ꯀꯌꯥ ꯂꯩꯗꯣꯏꯅꯣ ꯁꯤꯁꯦ? ꯄꯨꯡ ꯀꯌꯥ ꯂꯩꯗꯣꯏꯅꯣ? ꯌꯥꯔꯦ, ꯌꯥꯔꯦ, ꯌꯥꯔꯦ꯫ ꯄꯤꯔꯝꯃꯣ, ꯆꯠ ꯄꯤꯔꯝꯃꯣ꯫ ꯂꯨꯄꯥ ꯀꯩꯅꯣ, ꯆꯪꯕ ꯉꯥꯏꯁꯤ꯫ 20ꯈꯛ ꯄꯤꯔꯝꯃꯣ꯫ QR code꯫ ꯂꯩꯕ꯭ꯔꯣ ꯅꯪꯒꯤ? ꯉꯥꯏꯈꯣ, ꯑꯩ ꯚꯤꯗꯤꯑꯣ ꯑꯣꯏꯅ ꯀꯥꯞꯄꯤꯒꯦ꯫ ꯑꯣ, ꯑꯩ ꯏꯁꯩ ꯇꯥꯔꯤ꯫ ꯄꯤꯔꯣ, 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 ꯑꯩ ꯀꯥꯞꯄꯤꯒꯦ꯫ ꯈꯪꯅꯗꯕ ꯃꯤ 10 10 ꯄꯤꯔꯅꯤ꯫ ꯈꯪꯅꯗꯕ ꯃꯤ 10꯫ ꯑꯩꯈꯣꯏ ꯆꯠꯂꯦ꯫ ꯈꯦꯋꯥꯗꯁꯨ ꯂꯩꯔꯤꯕ ꯂꯣꯏ ꯆꯠꯂꯦ ꯍꯥꯏꯔꯦꯕ, ꯂꯥꯛꯑꯣ ꯀꯥꯏ, ꯂꯨꯄꯥ 100 ꯍꯥꯞꯄ ꯌꯥꯔꯣꯏ ꯀꯥꯏ꯫ ꯑꯩ ꯈꯪꯗꯦꯕ꯫ ꯁꯤ ꯑꯗꯨꯝ ꯍꯧꯔꯦ ꯇꯥꯃꯣ ꯁꯨꯝ꯫ ꯅꯕꯗꯣ, ꯑꯩ ꯉꯝꯖꯔꯦ ꯄꯥꯈꯪ ꯊꯃꯣꯏ꯫ ꯙꯔꯃꯤꯁꯦ ꯑꯗꯨꯝ ꯐꯥꯎꯖꯈꯤꯗꯣꯏꯔꯥ? ꯃꯣꯏ ꯀꯩꯅꯣ ꯇꯧꯋꯦ꯫ ꯄꯨꯡ ꯑꯅꯤꯔꯛ ꯊꯩꯂꯤꯅꯦ꯫ Guys, Rosmita, Rosmita ꯈꯪꯗꯦ, ꯔꯣꯁꯃꯤꯇꯥ ꯄꯤꯔꯝꯃꯣ꯫ ꯀꯌꯥ ꯄꯤꯗꯣꯏꯅꯣ? 10 10 ꯆꯥꯏꯁꯤ꯫ 10 10 ꯆꯥꯔꯦ꯫ ꯄꯤꯔꯣ, ꯄꯤꯔꯣ, 10 10꯫ ꯍꯥ? ꯍꯣꯏ꯫ ꯑꯥꯗ ꯀꯌꯥꯝ ꯌꯥꯝꯃꯤ? 50 50꯫ ꯑꯃꯨꯛ ꯑꯥꯗ ꯂꯩꯔꯝꯗꯣꯏꯅꯦ꯫ ꯀꯩ ꯍꯥꯏꯕ? 10 10 ꯆꯥꯏꯁꯤ꯫ ꯑꯩꯈꯣꯏ ꯊꯕꯛ ꯆꯠꯂꯤ꯫ ꯂꯩꯁꯥꯕꯤꯗꯤ ꯂꯩꯁꯥꯕꯤ, ꯑꯩꯈꯣꯏꯗꯤ ꯈꯛꯇꯪ꯫ ꯍꯥ? ꯀꯩꯅꯣ, ꯑꯩꯈꯣꯏ ꯄꯨꯟꯅ ꯂꯥꯛꯏꯅꯤ꯫ 10 10꯫ ꯄꯤꯔꯦ꯫ ꯌꯥꯔꯦ, ꯌꯥꯔꯦ꯫ 10 10꯫ ꯍꯜꯂꯣ꯫ ꯌꯥꯗꯦ꯫ ꯐꯖ ꯐꯖꯅ ꯌꯥꯝ ꯉꯥꯡꯉꯤ ꯍꯧꯖꯤꯛ ꯀꯩꯒꯤꯅꯣ? ꯃꯊꯪ ꯑꯩꯈꯣꯏ ꯄꯤꯔꯒꯦ ꯅꯪꯒꯤꯗꯣ꯫ ꯍꯣꯏ꯫ ꯍꯣꯏ꯫ ꯂꯥꯆꯨꯡꯕꯤꯗꯅ ꯃꯀꯣꯛ ꯆꯤꯡꯕꯤꯒꯦ, ꯅꯪꯅꯕꯨ ꯈꯨꯖꯤꯡ ꯇꯥꯂꯣꯏꯅꯔꯗꯤ꯫ ꯍꯣ ꯅꯨꯡꯁꯤ ꯋꯥꯔꯤ ꯁꯥꯒꯨꯝꯁꯤ, ꯅꯤꯡ ꯇꯦꯛꯇ ꯆꯣꯡꯊꯣꯛꯁꯤ, ꯈꯨꯠꯀ ꯈꯨꯠꯀ ꯇꯥꯂꯣꯏꯅꯔ꯫ ꯐꯔꯦ, ꯐꯔꯦ꯫ ꯍꯧꯖꯤꯛꯁꯦ ꯄꯤꯈ꯭ꯔꯣ, ꯑꯩ ꯀꯩꯅꯣ ꯇꯧ꯫ ꯍꯣꯏ, ꯂꯨꯄꯥ 50ꯗꯣ ꯄꯨꯊꯣꯛꯏ ꯀꯩꯅꯣꯅꯦ꯫ ꯍꯣꯏ, ꯍꯣꯔꯦꯟ ꯂꯧꯈ꯭ꯔꯅꯤꯅꯦ꯫ ꯃꯥꯅ ꯍꯥꯏ꯫ ꯍꯣꯏ, ꯂꯨꯄꯥ 10 ꯈꯛ ꯄꯨꯊꯣꯛꯅꯦ꯫ ꯍꯜꯂꯣ꯫ ꯑꯩ ꯈꯥꯎꯗ ꯍꯥꯞꯆꯤꯟ ꯂꯥꯛꯏꯅ? ꯅꯠꯇ꯭ꯔꯗꯤ ꯍꯣꯔꯦꯟ ꯃꯣꯏ ꯐꯔꯛ ꯇꯥꯕ ꯃꯤ ꯈꯔ ꯂꯩꯌꯦꯕ꯫ ꯑꯕꯤꯅꯥꯁ ꯍꯣꯏ ꯊꯣꯡꯒꯥꯟ꯫ ꯁꯦ, ꯃꯊꯛ ꯂꯩꯀꯥꯏ꯫ ꯂꯥꯛꯑꯦ, ꯂꯥꯛꯑꯦ꯫ ꯍꯧꯒꯠꯂꯛꯑꯦ꯫ ꯑꯕꯤ ꯍꯣꯏ ꯊꯣꯡꯒꯥꯟꯗ꯫ ꯑꯕꯤꯅꯥꯁ ꯍꯣꯏ ꯊꯣꯡꯒꯥꯟ, ꯑꯕꯤꯅꯥꯁ ꯍꯣꯏ꯫ ꯍꯥ? ꯁꯤ ꯂꯩꯁꯥꯕꯤ ꯅꯠꯇꯦꯀꯣ꯫ ꯂꯨꯄꯥ 5, 5, 5, 5꯫ ꯄꯤꯔꯣ, ꯄꯤꯔꯣ, ꯄꯤꯔꯣ꯫ ꯁꯤ ꯆꯠꯄꯜꯂꯣ꯫ ꯈꯪꯅꯗꯕ ꯃꯤ ꯑꯇꯩꯅꯤ ꯍꯥꯞꯄꯔꯣꯏ꯫ ꯈꯪꯅꯕ ꯃꯤꯗꯩ ꯌꯥꯝ ꯂꯧꯗꯣꯏꯅꯤ꯫ ꯑꯁ, ꯅꯣꯏ ꯁꯣꯝꯗ ꯃꯤ ꯆꯠꯄ ꯐꯖꯅ ꯊꯣꯛꯎꯔꯦ ꯑꯩꯈꯣꯏ ꯖꯒꯥꯁꯦ꯫ ꯑꯣꯟꯂꯥꯏꯟꯔꯣ? ꯍꯥ? ꯑꯣꯟꯂꯥꯏꯟ꯫ ꯑꯣꯟꯂꯥꯏꯟ꯫ ꯑꯣꯟꯂꯥꯏꯟ, ꯍꯣꯏ, ꯀꯦꯁ ꯄꯤꯌꯨꯔꯣ? ꯏꯕꯥꯏ, ꯏꯕꯥꯏ꯫ ꯑꯗꯨꯝ ꯀꯩꯅꯣ ꯄꯤꯔꯣ, ꯀꯦꯁ ꯄꯤꯔꯣ꯫ ꯀꯦꯁ ꯄꯥꯝꯕ꯭ꯔꯥ? ꯄꯤꯔꯣ꯫ ꯑꯗꯨ ꯇꯧꯔꯛꯀꯅꯨ, ꯑꯩꯈꯣꯏ ꯄꯦꯃꯦꯟ ꯇꯧꯒꯗꯧꯕ ꯌꯥꯝꯃꯦ꯫ ꯁꯦ ꯂꯧꯔꯣ꯫ 5 ꯍꯥꯞꯄꯣ꯫ 5 ꯍꯥꯞꯄꯣ꯫ 5 ꯍꯥꯞꯄꯣ꯫ ꯃꯥꯒꯤꯅꯤ, ꯃꯥꯒꯤ, ꯃꯥꯒꯤ, ꯍꯥ? ꯑꯥꯗ ꯂꯩꯍꯧꯔꯦ, ꯒꯥꯔꯤ ꯀꯣꯗ꯫ ꯍꯣꯏ, ꯑꯁꯤꯗ ꯑꯣꯏꯅ ꯐꯝꯃꯒ ꯇꯨꯝꯃꯁꯤꯔꯥ? ꯃꯣꯏ ꯊꯥꯗꯣꯛꯈ꯭ꯔꯣ, ꯃꯣꯏ ꯊꯥꯗꯣꯛꯈ꯭ꯔꯣ꯫ ꯄꯤꯔꯣ꯫ ꯇꯨꯃꯤꯟꯅ ꯂꯥꯟꯊꯣꯛꯄ ꯌꯥꯔꯦ, ꯂꯥꯟꯊꯣꯛꯈ꯭ꯔꯦ, ꯌꯥꯝ ꯁꯥꯏꯠꯇꯩꯗꯨ꯫ ꯅꯠꯇꯦ꯫ ꯑꯩꯈꯣꯏꯒꯤ ꯃꯥꯅ ꯄꯤꯔꯝꯃꯦ ꯍꯥꯏꯕꯅꯤ꯫ ꯚꯥꯏ, ꯑꯗꯨꯗꯤ ꯅꯪꯅ ꯌꯥꯕ꯭ꯔꯥ? ꯖꯥꯃꯨꯟ ꯅꯠꯇꯦ ꯁꯦ꯫ ꯃꯥꯅ ꯅꯣꯏ QR ꯂꯩꯕ꯭ꯔꯣ? QR ꯂꯩꯕ꯭ꯔꯣ? ꯂꯩ ꯍꯥꯏꯔꯣ? ꯀꯥꯗ ꯄꯤꯔꯦ ꯑꯗꯨꯝ꯫ ꯄꯤꯔꯦ, ꯄꯤꯔꯦ, ꯁꯣꯝꯗ ꯄꯤꯔꯦ꯫ ꯑꯩꯈꯣꯏ ꯑꯃꯠꯇꯅꯤ꯫ ꯑꯩꯈꯣꯏ ꯑꯃꯠꯇꯅꯤ꯫ ꯍꯥꯞꯄ꯭ꯔꯥ? ꯍꯥꯞꯄ꯭ꯔꯥ, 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 ꯍꯥꯞꯄ꯭ꯔꯥ? ꯂꯩꯕ꯭ꯔꯣ? ꯄꯨꯊꯣꯛ, ꯄꯨꯊꯣꯛ, ꯄꯨꯊꯣꯛ꯫ ꯀꯥꯞꯄꯒꯦ, ꯀꯥꯞꯄꯒꯦ꯫ ꯑꯩꯈꯣꯏ ꯀꯥꯞꯈ꯭ꯔꯒꯦ, ꯅꯪ ꯄꯤꯔꯣ꯫ ꯌꯥꯏ, ꯌꯥꯏ꯫ QR ꯄꯤꯔꯣ, QR꯫ ꯍꯣꯏ, ꯁꯣꯏꯔꯛꯄ꯭ꯔꯣ? ꯅꯪ ꯊꯥꯖ ꯁꯣꯏꯔꯛꯄ꯭ꯔꯣ? ये सबको देना पड़ेगा। हाँ, सबको। सारा नहीं, अच्छा है, अच्छा है। वो वाला दिया है। हमारे पास और छुट्टा नहीं, वो तो ये लो। ꯌꯥꯔꯦ, ꯆꯤꯆꯦ, ꯌꯥꯔꯦ꯫ ꯅꯤꯉꯣꯜ ꯊꯃꯣꯏꯗꯣ ꯁꯣꯟꯊꯈꯤꯅꯨ꯫ ꯄꯥꯈꯪ ꯑꯣꯏꯕ ꯑꯩꯅ ꯂꯦꯞꯂꯕꯅꯤ꯫ ꯆꯠꯇ꯭ꯔꯕ? ꯆꯠꯇ꯭ꯔꯕ? ꯄꯤꯈ꯭ꯔꯦ, ꯄꯤꯈ꯭ꯔꯦ, ꯅꯪ ꯄꯤꯈ꯭ꯔꯦ꯫ ꯄꯤꯔꯦ, ꯄꯤꯔꯦ꯫ ꯂꯝꯄꯥ ꯊꯥꯒꯤ ꯀꯨꯝꯍꯩꯁꯤꯡ ꯂꯥꯛꯄꯁꯤꯗ ꯊꯃꯣꯏ ꯊꯃꯣꯏ ꯀꯌꯥ꯫ ꯑꯩ ꯈꯞꯄꯅꯤꯕ ꯄꯩꯁꯥ ꯐꯖꯅ꯫ ꯇꯩꯅꯅꯤ ꯄꯨꯊꯣꯔ ꯅꯪ ꯇꯩꯒꯅꯤ ꯑꯩꯅ ꯅꯪ꯫ ꯑꯩꯁꯨ ꯁꯤ ꯊꯥꯕꯜ ꯆꯣꯡꯁꯤ꯫ ꯊꯥꯕꯜ ꯆꯣꯡꯉꯗꯤ ꯌꯥꯔꯣꯏ꯫ ꯊꯥꯕꯜ ꯆꯣꯡꯁꯤ ꯌꯥꯎ꯫ ꯂꯨꯄꯥ 50 ꯃꯈꯥ ꯂꯧꯔꯣ꯫ ꯁꯤ ꯇꯥꯕꯤ꯫ 500 ꯈꯛꯇꯪ ꯄꯤꯔꯝꯃꯣ꯫ 500? ꯍꯥ? ꯑꯁꯤ ꯀꯅꯥꯁꯦ? ꯍꯣꯏ, ꯂꯨꯄꯥ 500 ꯄꯤꯔꯝꯃꯣ꯫ ꯂꯨꯄꯥ 500 ꯄꯤꯔꯝꯃꯣ꯫ ꯍꯣꯏ, ꯀꯩꯅꯣꯅꯦ? ꯂꯨꯄꯥ 500 ꯄꯤꯔꯝꯃꯣ꯫ ꯅꯃꯥꯟꯅꯕꯤ ꯑꯣꯏꯔꯒ ꯂꯨꯄꯥ 500 ꯄꯤꯔꯝꯃꯣ꯫ ꯍꯣꯏ, ꯅꯥꯈꯣ, ꯅꯣꯏ ꯅꯥꯈꯣ꯫ ꯒꯥꯔꯤꯗ ꯀꯥꯞꯊꯗꯣꯏꯕ꯫ ꯁ꯭ꯀꯦꯅꯔ ꯌꯥꯎꯏ꯫ ꯃꯣꯏ ꯁ꯭ꯀꯦꯅꯔꯒ ꯄꯨꯊꯣꯛ ꯊꯝꯃꯦ꯫ 200 ꯅꯠꯇ꯭ꯔꯗꯤ ꯌꯥꯔꯣꯏꯀꯣ꯫ ꯌꯥꯔꯣꯏ꯫ ꯂꯨꯄꯥ ꯀꯌꯥ ꯄꯤꯗꯣꯏꯅꯣ? ꯂꯨꯄꯥ 200꯫ ꯂꯨꯄꯥ 200꯫ ꯌꯥꯝ ꯍꯥꯏꯖꯗꯕꯅꯦ, ꯏꯃꯥꯟꯅꯕꯅꯦ꯫ ꯁꯦꯟꯇꯔ ꯅꯪ ꯄꯤꯖꯔꯗꯤ ꯌꯥꯔꯦ꯫ ꯍꯣꯏ, ꯍꯣꯏ, ꯑꯕꯤꯔꯣꯝꯗ ꯄꯤꯔꯣꯕ, ꯑꯕꯤꯔꯣꯝꯗ ꯄꯤꯔꯣꯕ꯫ ꯅꯤꯃꯣꯂꯥ, ꯑꯕꯤꯔꯣꯝꯗ ꯄꯤꯔꯣ ꯆꯠꯂꯣ꯫ 20ꯗꯤ ꯌꯥꯔꯣꯏ꯫ ꯀꯩꯅꯣ, ꯆꯪꯈ꯭ꯔꯕꯅꯤ꯫ ꯂꯨꯄꯥ ꯀꯌꯥꯅꯣ ꯍꯥꯏꯁꯦ? 20ꯅꯤ, 20꯫ 20 ꯌꯥꯔꯣꯏ, ꯁꯝꯃꯔ 20 ꯌꯥꯔꯣꯏ꯫ ꯍꯥ? ꯍꯣꯏ, ꯅꯪ 20 ꯍꯥꯏ꯫ ꯑꯁꯤꯗ ꯄꯩꯁꯥ ꯄꯤꯗ꯭ꯔꯤꯕ꯫ ꯄꯤꯗ꯭ꯔꯤꯕꯅꯦ? ꯁꯝꯃꯔ 20 ꯄꯤꯈ꯭ꯔꯕꯅꯦ꯫ 20ꯅ ꯌꯥꯔꯣꯏꯅꯦ, ꯀꯩꯅꯣꯅꯦ? ꯁꯅꯥꯊꯣꯏ, ꯑꯇꯣꯞꯄ ꯃꯤꯈꯨꯟꯗ ꯅꯇꯨ ꯇꯨꯔ ꯂꯨꯄꯥ 300 400 ꯄꯤꯈ꯭ꯔꯕ ꯅꯪ ꯁꯤꯕ ꯂꯨꯄꯥ 10꯫ ꯍꯟꯈ꯭ꯔꯣ ꯌꯥꯔꯦ꯫ ꯍꯜꯂꯣ, ꯍꯜꯂꯣ꯫ ꯑꯩꯈꯣꯏ ꯂꯨꯄꯥ 1ꯗꯤ ꯍꯦꯟ ꯄꯤꯔꯣꯏ꯫ ꯑꯩꯈꯣꯏ ꯈꯨꯟꯗꯅꯤ ꯆꯥꯎꯅ ꯄꯤꯁꯦ꯫ ꯄꯤꯗꯦ꯫ ꯄꯤꯈꯔꯦ꯫ ꯑꯩ 50 ꯄꯤ꯫ ꯍꯣꯏ, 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 50 ꯄꯤꯔꯦ ꯇꯧꯏ, ꯁ꯭ꯀꯦꯝ ꯇꯧꯏꯅꯦ꯫ ꯁ꯭ꯀꯦꯝ ꯐꯣꯟꯒ ꯃꯨꯟꯈ꯭ꯔꯦ꯫ ꯍꯣꯏ, ꯗꯥꯎ ꯐꯣꯟ ꯃꯨꯟꯈ꯭ꯔꯦ꯫ ꯌꯥꯗꯦ꯫ ꯅꯪ ꯑꯕꯤꯗꯤ, ꯑꯕꯤ ꯀꯅꯥꯗꯅꯣ? ꯑꯕꯤ ꯀꯅꯥꯗꯣ? ꯁꯤꯗ, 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 ꯌꯥꯔꯣꯏ꯫ ꯁꯤꯗ ꯇꯥꯔꯣ, ꯁꯤꯗ꯫ ꯅꯪꯅ ꯇꯩꯒꯦ ꯌꯥꯗꯣ ꯁꯣꯏꯅ ꯇꯩꯔꯦ꯫ ꯁꯤꯗ ꯁꯣꯝ ꯁꯥꯏꯗꯇ ꯐꯠꯇꯦ꯫ ꯅꯪ ꯁꯤ ꯑꯝꯇ ꯂꯥꯛꯄ ꯑꯗꯨꯒ ꯂꯩꯁꯜꯂꯦꯗꯧꯅ ꯃꯣꯏ ꯑꯃꯨꯛ ꯄꯤꯔꯝꯗꯅ ꯆꯠꯇꯣꯏꯗꯣ꯫ ꯐꯣꯟ ꯄꯥꯏꯈꯔꯦ꯫ ꯍꯥ? ꯆꯅꯨ ꯐꯣꯟꯗꯤ? ꯄꯤꯈꯔꯦ꯫ 100ꯗꯤ ꯄꯤꯗꯣ꯫ 100 ꯄꯤꯔꯦ, 100 ꯄꯤꯔꯦ꯫ ꯑꯣ, ꯑꯩ ꯆꯠꯈ꯭ꯔꯒꯦ꯫ ꯐꯣꯟ ꯂꯧꯁꯟꯈ꯭ꯔꯦ꯫ ꯐꯣꯟ ꯊꯥꯈ꯭ꯔꯦ꯫ ꯂꯨꯄꯥ 50, ꯂꯨꯄꯥ 50 ꯄꯤꯔꯦ, 30 ꯈꯛ ꯊꯥꯔꯛꯀꯦ꯫ ꯑꯍꯥꯟꯕ 30ꯅꯦ, ꯂꯨꯄꯥ 30 ꯈꯛ ꯊꯥꯔꯛꯀꯦ꯫ ꯑꯁꯦꯡꯕꯅꯤ, ꯑꯁꯦꯡꯕꯅꯤ, ꯊꯥꯔꯛꯀꯦ꯫ ꯄꯤꯔꯛꯑꯣ꯫ ꯍꯣꯏ, ꯅꯠꯇ꯭ꯔꯁꯨ ꯄꯤꯔꯣ, ꯑꯉꯥꯡꯗꯨꯅ ꯍꯥꯏ ꯉꯝꯗ꯭ꯔꯦꯕ꯫ ꯄꯤꯔꯣ, ꯄꯤꯔꯣ꯫ ꯐꯣꯟ ꯄꯤꯔꯣ, ꯐꯣꯟ ꯄꯤꯔꯣ꯫ ꯍꯜꯂꯒꯦ, ꯊꯦꯡꯉꯅꯤ꯫ ꯄꯤꯔꯣ, ꯄꯤꯔꯣ꯫ ꯑꯩ ꯍꯥꯏꯒꯦ ꯑꯗꯨ꯫ ꯑꯥ ꯌꯦꯡꯉꯨ ꯑꯗꯨ꯫ ꯑꯥꯗ꯫ ꯐꯣꯟ ꯄꯤꯔꯣ꯫ ꯐꯣꯟ꯫ ꯃꯤꯒꯤ ꯐꯣꯟ ꯑꯩ ꯊꯥꯔꯛꯀꯦ, ꯊꯥꯔꯛꯀꯦ, ꯊꯥꯔꯛꯀꯦ꯫ ꯐꯔꯦ, ꯑꯩ ꯄꯤꯔꯛꯀꯦ, ꯍꯣꯏ꯫ ꯑꯩ ꯄꯤꯔꯛꯀꯦ, ꯑꯩ ꯄꯤꯔꯛꯀꯦ, ꯆꯣ꯫ ꯅꯪ QR ꯄꯤꯔꯣ꯫ QR ꯄꯤꯔꯣ, QR ꯄꯤꯔꯣ꯫ ꯄꯤꯔꯣ, ꯄꯤꯔꯣ꯫ ꯍꯣꯏ, ꯆꯪꯉꯣ, ꯑꯩ ꯊꯦꯡꯉꯦꯅꯦ꯫ ꯀꯔꯤ ꯐꯣꯟꯅꯣ? ꯚꯥꯏ, ꯄꯩꯁꯥ ꯄꯤꯗꯦ, ꯐꯣꯟ ꯐꯥꯖꯤꯟ ꯄꯤꯈ꯭ꯔꯤꯗꯨꯗꯤ꯫ ꯄꯩꯁꯥ ꯄꯤꯈ꯭ꯔꯦ꯫ ꯐꯣꯟꯗꯣ ꯄꯤꯊꯣꯔꯛꯑꯣ, ꯐꯣꯟꯗꯣ ꯄꯤꯊꯣꯔꯛꯑꯣ꯫ ꯂꯨꯄꯥ 50ꯅꯤ ꯄꯤꯔꯝꯃꯤꯗꯣ ꯑꯩꯅ꯫ ꯅꯣꯏ ꯑꯩꯈꯣꯏ ꯂꯨꯄꯥ 20 ꯈꯛ ꯀꯥꯞꯄꯤ ꯃꯤ꯫ ꯂꯨꯄꯥ 70ꯅꯦ, 70, ꯑꯩꯈꯣꯏ ꯄꯨꯜꯂꯒ꯫ ꯄꯨꯜꯂ 100 ꯁꯨꯍꯜꯂꯒꯦꯕ ꯑꯗꯣ? ꯍꯣꯏ꯫ ꯑꯦꯁ, ꯌꯥꯗꯦ, ꯌꯥꯗꯦ꯫ ꯁꯤꯗꯤ ꯌꯥꯗ꯭ꯔꯦ꯫ ꯄꯤꯊꯣꯛꯑꯝꯃꯣ, ꯄꯤꯊꯣꯛꯑꯝꯃꯣ꯫ ꯍꯣꯏ꯫ QR ꯄꯤꯔꯣ꯫ ꯃꯁꯤ ꯌꯦꯡꯉꯣ ꯃꯌꯥꯝ, ꯑꯩꯈꯣꯏ ꯍꯧꯖꯤꯛ 20 ꯃꯤꯅꯤꯠꯁꯨ ꯐꯥꯗꯦ ꯑꯗꯨꯗꯤ ꯊꯣꯛꯄꯀꯣ꯫ ꯑꯗꯨ ꯂꯣꯏꯔꯒ ꯍꯧꯖꯤꯛ ꯇꯧꯔꯤꯁꯦ, ꯍꯧꯖꯤꯛ ꯑꯩꯈꯣꯏ ꯃꯌꯥꯏ ꯂꯩꯀꯥꯏ, ꯈꯨꯅꯤꯡꯊꯦꯛ ꯌꯧꯔꯦꯀꯣ꯫ ꯆꯪꯉꯨ꯫ ꯈꯦꯇꯤ ꯂꯩꯀꯥꯏ, ꯁꯣꯔꯤ, ꯈꯦꯇꯤ ꯂꯩꯀꯥꯏ ꯌꯧꯔꯦ꯫ ꯈꯦꯇꯤ ꯂꯩꯀꯥꯏꯁꯦ ꯑꯣꯝꯃꯦ꯫ ꯄꯨꯔꯥ ꯄꯩꯁꯥꯗꯤ ꯂꯣꯏꯔꯦ, ꯂꯨꯄꯥ 500ꯃꯨꯛ ꯍꯦꯟꯅ ꯆꯠꯈ꯭ꯔꯦ꯫ ꯁꯤꯅꯤ꯫ ꯐꯔꯦ, ꯑꯗꯨꯗꯤ ꯃꯈꯥ ꯇꯥꯃꯤꯟꯅꯁꯤ ꯃꯌꯥꯝ ꯀꯣ, ꯌꯦꯡꯃꯤꯟꯅꯁꯤ꯫ ꯑꯩ ꯀꯨꯝꯊ ꯌꯥꯗꯦ꯫ ꯊꯝꯃꯣ, ꯅꯪ ꯀꯨꯝꯊꯔꯒ ꯊꯝꯃꯣ꯫ ꯀꯨꯝꯊꯔꯒ ꯊꯝꯃꯣ꯫ ꯍꯣꯏ, ꯅꯨꯡꯉꯥꯏꯔꯤꯕꯣ? ꯍꯥꯏꯗꯤ ꯚꯤꯗꯤꯑꯣ ꯀꯥꯞꯄ ꯍꯩꯇꯕ꯭ꯔꯣ ꯅꯪ? ꯅꯪ ꯀꯥꯞꯄ꯭ꯔꯣ? ꯑꯩ, ꯅꯠꯇꯦ, ꯚꯤꯗꯤꯑꯣꯁꯦ ꯀꯨꯝꯊꯔꯒ ꯀꯥꯞꯄꯣ ꯍꯥꯏꯕ꯫ ꯅꯪ ꯀꯥꯞꯀꯗꯕ? ꯑꯩ ꯀꯥꯞꯄꯣꯏ, ꯅꯪ ꯀꯨꯝꯊꯧ꯫ ꯑꯩ ꯀꯃꯦꯟ ꯇꯧꯔꯒꯦ꯫ ꯋꯥ ꯅꯪ꯫ ꯃꯄꯥꯟꯗ ꯌꯥꯝ ꯂꯩꯗꯥꯏ, ꯄꯩꯁꯥ ꯑꯗꯨꯝ ꯇꯥꯜꯂ ꯂꯩ ꯅꯠꯇ꯭ꯔꯥ? ꯁꯣꯝꯗ ꯂꯣꯏ ꯍꯥꯞꯍꯧꯔꯦ꯫ ꯑꯁꯣꯝꯗ ꯂꯣꯏ ꯍꯥꯞꯍꯧꯔꯦ꯫ ꯑꯁꯣꯝꯗ ꯂꯨꯄꯥ 300ꯃꯨꯛ꯫ ꯑꯣ, ꯏꯟꯖꯥꯡ ꯍꯥꯞꯄ ꯊꯦꯡꯉꯦ, ꯑꯥ ꯆꯠꯇꯣꯏꯅꯤꯁꯦ꯫ ꯑꯆꯣꯏꯕ ꯐꯪꯒꯗ꯭ꯔꯥ? ꯑꯆꯣꯏꯕ, ꯑꯆꯣꯏꯕ, ꯑꯆꯣꯏꯕ꯫ ꯐꯪꯒꯅꯤꯒ ꯄꯤꯔꯨꯔꯣ꯫ ꯁꯤꯡꯈ꯭ꯔꯕ꯫ ꯆꯠꯁꯤꯜꯂꯣ, ꯌꯥꯔꯦ, ꯌꯥꯔꯦ, ꯊꯥꯗꯔꯣ꯫ ꯄꯤꯔꯦ, ꯄꯤꯔꯦ, ꯁꯤ ꯊꯥꯗꯣꯛꯈ꯭ꯔꯣ꯫ ꯌꯧꯔꯛꯂꯦ, ꯌꯧꯔꯛꯂꯦ, ꯄꯨꯟꯁꯤꯒꯤ ꯌꯥꯎꯁꯪ꯫ ꯃꯆꯨꯒꯤ ꯀꯨꯝꯍꯩꯅꯤ꯫ ꯌꯧꯔꯛꯂꯦ, ꯌꯧꯔꯛꯂꯦ꯫ ꯉꯁꯤ ꯌꯥꯝ ꯍꯥꯞꯇꯣꯏꯃꯤ꯫ ꯆꯥꯎꯒꯅꯤ, ꯆꯥꯎꯒꯅꯤ꯫ ꯀꯌꯥ, ꯁꯝꯃꯔ ꯀꯌꯥ ꯍꯥꯞꯄꯣ ꯍꯥꯏꯔꯣ? 100 ꯍꯥꯞꯄꯣ ꯍꯥꯏꯔꯣ? 1000꯫ ꯍꯥ? 1000꯫ 100? ꯁꯝꯃꯔ ꯍꯥꯞꯄꯜꯂꯣ, ꯁꯝꯃꯔ ꯄꯤꯔꯣ꯫ ꯁꯝꯃꯔ ꯍꯥꯞꯄꯜꯂꯣ꯫ ꯁꯝꯃꯔ ꯍꯥꯞꯄꯜꯂꯣ꯫ ꯁꯝꯃꯔ ꯑꯩ ꯄꯩꯁꯥ ꯄꯤꯔꯛꯀꯦ, ꯅꯪ ꯍꯥꯞꯄꯣ꯫ ꯊꯥꯔꯕꯣ? ꯌꯥꯔꯦ, ꯌꯥꯔꯦ꯫ ꯍꯥꯏꯔꯝꯃꯣꯗꯅ ꯀꯌꯥ ꯊꯥꯕ? ꯀꯌꯥ ꯊꯥꯏꯅꯣ? ꯀꯌꯥ ꯊꯥꯏꯅꯣ? ꯂꯨꯄꯥ 100 ꯄꯤꯔꯝꯃꯦ꯫ ꯇꯩꯔꯝꯃꯣꯏꯗ꯭ꯔꯣ, ꯑꯕꯤ? ꯑꯕꯤ ꯇꯩꯔꯝꯃꯣꯏꯗ꯭ꯔꯣ, ꯑꯣꯏ? ꯀꯌꯥ? ꯂꯦꯞꯄꯨꯁꯦ꯫ ꯑꯣꯏ, ꯂꯩꯕꯗꯣ꯫ ꯑꯕꯤ ꯇꯩꯔꯔꯣꯏꯗ꯭ꯔꯣ ꯅꯣꯏ? ꯁꯦ, ꯁꯦ꯫ ꯑꯉꯥꯡ ꯍꯦꯟꯅ ꯅꯨꯡꯉꯥꯏꯇꯦ꯫ ꯀꯨꯝꯗ, ꯀꯨꯝꯗ, ꯀꯨꯝꯗ꯫ ꯑꯩ ꯑꯕꯤ ꯄꯣꯠ ꯆꯠꯈ꯭ꯔꯦ꯫ ꯑꯩ ꯅꯠꯇꯦ, ꯇꯥ ꯁꯟꯗ ꯄꯤꯕꯅꯦ꯫ ꯑꯩꯉꯣꯟꯗ ꯃꯥꯜꯂꯦ, ꯑꯩꯉꯣꯟꯗ ꯃꯥꯜꯂꯦ꯫ ꯑꯩ ꯁꯝꯃꯔꯗ ꯄꯤꯕꯅꯤ꯫ ꯁꯝꯃꯔ ꯑꯣꯏꯒ ꯋꯥꯒ ꯉꯥꯡꯗꯦ꯫ ꯑꯣ, ꯂꯦꯡꯍꯟꯗꯦ꯫ ꯄꯩꯁꯥ ꯂꯧꯊꯣꯛꯑꯒ ꯀꯔꯤ ꯆꯦꯜꯂꯤꯕ? ꯍꯣꯏ, ꯄꯩꯁꯥ ꯂꯧꯊꯣꯛꯑ ꯆꯦꯟꯒꯅꯨ, ꯆꯠꯂꯣ꯫ ꯄꯥꯝꯕꯩ ꯊꯤꯔꯒꯦ ꯅꯪꯕꯨ ꯐꯪꯅꯅꯕ ꯆꯦꯞꯇ ꯆꯦꯞꯇ ꯌꯦꯡꯕꯗ꯫ ꯍꯣ, ꯄꯥꯝꯕꯩ ꯊꯤꯔꯒꯦ ꯅꯪꯕꯨ ꯐꯪꯅꯅꯕ ꯆꯦꯞꯇ ꯆꯦꯞꯇ ꯌꯦꯡꯕꯗ ꯂꯩꯀꯥꯏ ꯋꯥꯊꯣꯛ ꯑꯣꯏꯗꯣꯔꯦ꯫ ꯅꯪꯕꯨ ꯂꯩꯀꯥꯏꯒꯤ ꯈꯪꯗ꯭ꯔꯦ ꯑꯩꯗꯤ ꯆꯣꯞꯄꯒ ꯆꯣꯞ꯫ ꯍꯥ? ꯅꯪ ꯂꯩꯔꯣꯏ꯫ ꯆꯠꯂꯣ, ꯑꯩꯗꯤ ꯌꯥꯗ꯭ꯔꯦ꯫ ꯀꯅꯥꯅꯣ ꯈꯪꯗꯦ ꯑꯩ꯫ ꯂꯨꯄꯥ 10ꯒ ꯄꯤꯔꯝꯃꯁꯤ꯫ ꯌꯥꯔꯦ, ꯌꯥꯔꯦ꯫ 10 ꯄꯤꯔꯦ꯫ ꯄꯤꯈ꯭ꯔꯣ, ꯑꯩꯁꯨ ꯄꯤꯈ꯭ꯔꯣ, ꯚꯥꯏ꯫ ꯑꯩ ꯀꯥꯞꯆꯒꯗꯕ꯫ ꯑꯩ ꯐꯣꯟꯁꯦ ꯂꯩ꯫ ꯍꯣꯏ, ꯑꯩꯒꯤ ꯐꯣꯟꯗ ꯄꯨꯔꯛꯑꯣ꯫ ꯁ꯭ꯀꯦꯟ ꯂꯩꯕ꯭ꯔꯣ? ꯑꯁ, ꯁꯤꯒ ꯐꯖꯅ ꯂꯨꯇꯤ ꯍꯧꯔꯦ꯫ ꯅꯦꯇꯣꯟ! ꯈꯪꯅꯗꯕ ꯃꯤ ꯇꯟꯖꯦ꯫ 50ꯒ ꯄꯤꯔꯝꯃꯦꯀꯣ꯫ ꯄꯥꯈꯣꯏ, ꯄꯥꯈꯣꯏ, ꯄꯥꯈꯣꯏ ꯌꯦꯡꯉꯨꯅꯦ꯫ ꯍꯣꯏ, ꯄꯥꯈꯣꯏ ꯌꯦꯡꯉꯨ, ꯄꯥꯈꯣꯏ ꯌꯦꯡꯉꯨ꯫ ꯍꯥ? ꯑꯗꯨꯝ ꯀꯣꯏꯕ ꯂꯥꯛꯄ ꯑꯗꯨꯝ ꯊꯣꯛꯂꯛꯏꯅꯦ꯫ ꯍꯦꯄꯤ ꯍꯣꯂꯤ, ꯍꯦꯄꯤ ꯍꯣꯂꯤ꯫ ꯑꯩꯈꯣꯏꯁꯨ ꯄꯨꯔꯛꯄꯅꯤ ꯀꯥꯏꯗꯣ꯫ ꯁꯥꯏꯠ ꯇꯧ, ꯁꯥꯏꯠ ꯇꯧ꯫ QR ꯌꯥꯎꯕ꯭ꯔꯣ? QR ꯌꯥꯎꯀꯣ, QR ꯌꯥꯎ꯫ ꯈꯪꯅꯕ ꯃꯤꯗꯤ ꯄꯤꯔꯔꯣꯏꯁꯤ꯫ ꯂꯨꯄꯥ 5 ꯄꯤꯅꯦ, ꯂꯨꯄꯥ 5 ꯄꯨꯔꯛꯑꯦ꯫ ꯂꯨꯄꯥ 5, ꯂꯨꯄꯥ 5 ꯄꯨꯔꯛꯑꯦ꯫ ꯋꯥꯔꯤꯗ ꯂꯨꯄꯥ 5 ꯄꯤꯅꯦ, ꯅꯪ꯫ ꯌꯥꯏ, ꯌꯥꯏ꯫ ꯌꯥꯎꯕ꯭ꯔꯥ? ꯄꯤꯔꯣ꯫ ꯂꯨꯄꯥ 5 ꯌꯥꯎꯗꯦ, ꯂꯨꯄꯥ 1 ꯌꯥꯎꯗꯦ꯫ ꯂꯨꯄꯥ 1 ꯄꯤꯔꯦ ꯌꯥꯏ꯫ ꯑꯣꯏ, ꯁꯃꯔ ꯄꯩꯁꯥ ꯄꯥꯏ, ꯑꯣꯏ, ꯁꯃꯔ ꯄꯩꯁꯥ ꯄꯥꯏ꯫ ꯂꯨꯄꯥ 5 ꯄꯤꯅꯤ ꯍꯥꯏꯔꯣ? ꯌꯥꯎ꯫ ꯁꯨꯁꯃꯤꯇꯥ, ꯁꯨꯁꯃꯤꯇꯥ꯫ ꯇꯥꯃꯣ, ꯑꯣꯏ, ꯀꯅꯥꯅꯣ ꯑꯕꯤꯔ ꯂꯩꯗꯣ? ꯁꯣꯝꯗ ꯂꯩꯔꯦ ꯑꯕꯤꯔ꯫ ꯁꯦ, ꯕ꯭ꯔꯣ꯫ ꯁꯤꯗꯤ ꯀꯩꯅꯣꯒꯤ ꯅꯠꯇ꯭ꯔꯣ? ꯁꯤꯗꯤ ꯂꯩꯔꯦ꯫ ꯃꯣꯏ ꯀꯩꯅꯣ ꯑꯣꯏ ꯃꯥꯜꯂꯦ꯫ ꯆꯪꯉꯣ, ꯆꯪꯉꯣ, ꯕ꯭ꯔꯣ꯫ ꯂꯩꯔꯦ꯫ ꯅꯪ ꯀꯩꯅꯤꯁꯦ? ꯄꯤꯔꯣ, ꯄꯤꯔꯣ꯫ ꯃꯌꯥꯝ ꯍꯧꯖꯤꯛ ꯑꯩꯈꯣꯏ ꯆꯥꯟꯄꯨꯔꯒꯤ ꯑꯃ ꯆꯠꯂꯤ, ꯆꯥꯟꯄꯨꯔ ꯌꯧꯗꯣꯔꯦ꯫ ꯌꯦꯡꯍꯜꯂꯒꯦ ꯃꯌꯥꯝꯀꯣ꯫ ꯃꯥꯂꯦꯝꯕꯤ ꯁꯅꯥ꯫ ꯂꯨꯄꯥ ꯀꯌꯥ ꯄꯤꯒꯦ ꯈꯜꯂꯤꯕ? ꯊꯥꯕꯜꯁꯨ ꯂꯥꯛꯀꯦ ꯍꯥꯏꯔꯛꯀꯅꯤꯅꯦ꯫ ꯏꯀꯥꯏ, ꯏꯀꯥꯏ, ꯂꯥꯛꯑꯝꯃꯣꯏꯗꯕꯅꯤ꯫ ꯊꯥꯕꯜꯁꯨ ꯂꯥꯛꯑꯣ꯫ QR ꯄꯤꯔꯣ, QR ꯄꯤꯔꯣ, QR ꯄꯤꯔꯣ꯫ ꯄꯤꯔꯣ, ꯚꯥꯏ꯫ ꯄꯤꯔꯣ, ꯄꯤꯔꯣ꯫ ꯃꯣꯕꯥꯏꯜ ꯄꯤꯔꯣ꯫ ꯃꯅꯨꯡꯗ? ꯇꯧꯗꯦ? ꯃꯅꯨꯡꯗ ꯂꯩꯇꯦ꯫ ꯑꯟꯖꯥꯟ꯫ ꯀꯣꯡꯉꯦ ꯍꯟꯗꯛ꯫ ꯍꯣꯏ, ꯍꯣꯏ, ꯌꯦꯡꯉꯨ, ꯌꯦꯡꯉꯨ꯫ ꯊꯥꯕꯜ ꯀꯥꯏ ꯆꯣꯡꯗꯣꯏꯕ ꯅꯪ? ꯍꯥꯀꯨꯝꯒꯤ ꯃꯐꯝꯗꯣ꯫ ꯀꯥꯏ ꯑꯩꯒꯤ ꯄꯦꯟ ꯄꯤꯔꯛꯑꯣ꯫ ꯃꯐꯝ ꯑꯃꯅꯤ ꯑꯥꯗ꯫ ꯍꯥ? ꯑꯥꯒ ꯃꯥꯟꯅꯗ꯭ꯔꯣ? ꯃꯥꯟꯅꯗ꯭ꯔꯣ? ꯑꯣ꯫ ꯍꯥ? ꯅꯪ ꯆꯠꯂꯁꯦ ꯑꯩꯈꯣꯏꯒ꯫ ꯂꯨꯄꯥ 10 ꯄꯤꯔꯝꯃꯣ꯫ ꯁꯤ ꯃꯣꯏ ꯌꯥꯝ ꯐꯩ, ꯂꯨꯄꯥ 10 ꯄꯤꯕꯤꯔꯝꯃꯣ, ꯑꯩ ꯆꯥꯔꯦ꯫ 15꯫ 10 ꯍꯥꯏꯃꯤ ꯃꯣꯏꯅ꯫ 5 ꯍꯥꯞꯄ ꯄꯤꯔꯣ, ꯆꯥꯔꯦ꯫ ꯑꯣꯟꯂꯥꯏꯟ ꯀꯥꯞꯄꯛꯀꯦꯔꯥ? ꯑꯣꯟꯂꯥꯏꯟꯗ ꯂꯨꯄꯥ 100꯫ ꯑꯣꯟꯂꯥꯏꯟ ꯂꯨꯄꯥ 100 ꯀꯥꯏ꯫ ꯀꯥꯞꯄꯤꯔꯣ꯫ ꯄꯤꯔꯦ, ꯄꯤꯔꯦ꯫ ꯄꯤꯔꯦ꯫ ꯄꯤꯔꯕꯣ? ꯄꯤꯔꯦ, ꯄꯤꯔꯦ꯫ ꯑꯩꯈꯣꯏꯒ ꯃꯥꯟꯅꯗꯦ꯫ ꯑꯃꯠꯇꯅꯤ꯫ ꯍꯥ? ꯑꯩꯈꯣꯏꯒ ꯑꯩꯈꯣꯏꯒ ꯃꯥꯟꯅꯗꯦ꯫ ꯑꯃꯨꯛ ꯃꯤ ꯑꯅꯤ ꯁꯨꯔꯤ꯫ ꯅꯣꯏꯁꯨ ꯑꯅꯤ ꯇꯧꯗꯅ, ꯑꯅꯤ ꯇꯧꯗꯅ꯫ ꯆꯠꯂꯨꯗꯅ, ꯑꯩꯈꯣꯏ ꯈꯪꯗꯦ꯫ ꯁꯦꯄꯔꯦꯠ, ꯁꯦꯄꯔꯦꯠ ꯇꯧꯒꯗꯕꯅꯤ꯫ ꯍꯥ? ꯑꯕꯤꯗꯩ, ꯑꯕꯤꯗꯩꯅꯤ, ꯑꯕꯤꯗꯩꯅꯤ꯫ ꯑꯕꯤꯗꯩꯅꯤ ꯆꯦ ꯄꯤꯔꯣ꯫ QR ꯀꯥꯏ꯫ ꯅꯪ ꯀꯔꯤꯒꯤꯅꯣ ꯃꯆꯤꯟ ꯊꯤꯔꯤꯗꯣ? ꯍꯥ? ꯃꯆꯤꯟ ꯊꯤꯔ ꯃꯥ ꯂꯧꯔꯤꯕꯅꯦ꯫ ꯑꯉꯥꯡꯒꯤꯗꯤ ꯑꯣꯟꯁꯤꯜꯂꯝꯃꯨꯅꯦ꯫ ꯃꯅꯤꯡ ꯐꯝꯒꯦ꯫ ꯌꯥꯝ ꯅꯨꯡꯉꯥꯏꯇꯦ꯫ ꯑꯣꯏ ꯃꯥ, ꯄꯨꯟꯗ꯭ꯔꯣ? ꯀꯔꯤ? ꯅꯪꯅ ꯑꯃꯨꯛ ꯀꯔꯤ ꯑꯅꯧꯕ? ꯍꯥ, ꯀꯗꯣꯝꯗꯩ ꯄꯥꯏꯊꯣꯔꯛꯏꯕ? ꯑꯣ, ꯇꯨ ꯑꯥꯗ ꯅꯣꯏ ꯄꯤꯈ꯭ꯔꯕꯅꯤ꯫ ꯇꯧꯅꯨꯅꯦ꯫ ꯍꯥ? ꯑꯣꯏ, ꯑꯉꯥꯡ ꯉꯁꯥꯏ ꯂꯨꯄꯥ 5ꯗꯣ ꯄꯤꯕꯤꯈꯣ, ꯁꯕꯥꯏ꯫ ꯅꯪ ꯈꯔ ꯇꯧꯔꯣꯀꯣ꯫ ꯅꯪ ꯈꯔ ꯆꯥꯎꯔꯣꯏꯗ꯭ꯔꯣ ꯅꯪ? ꯄꯤꯈ꯭ꯔꯦ, ꯅꯣꯏꯗ ꯂꯨꯄꯥ 50 ꯄꯤꯈꯤꯗꯨꯗꯤ꯫ ꯇꯧꯅꯨ, ꯇꯧꯅꯨ, ꯑꯣꯏ꯫ ꯁꯦ, ꯁꯦ, ꯐꯥꯎꯅꯤ, ꯇꯣ꯫ ꯑꯝꯇ ꯆꯤꯡꯊꯣꯛꯑꯣ꯫ ꯁꯦ, ꯁꯦ꯫ ꯑꯝꯇ ꯂꯧꯊꯣꯛ꯫ ꯄꯤꯈ꯭ꯔꯦ꯫ ꯀꯣꯟꯅ ꯃꯊꯪ ꯍꯜꯂꯛꯄꯗ꯫ ꯑꯣꯏ, ꯐꯨꯗꯣꯏꯒ ꯇꯧꯋꯤꯅꯦ ꯀꯩꯅꯣꯅꯦ? ꯐꯨꯔꯦ꯫ ꯑꯃꯨꯛ ꯂꯥꯛꯑꯔꯣꯏ, ꯌꯥꯏ, ꯌꯥꯏ꯫ ꯅꯩꯔꯦ꯫ ꯇꯥꯛꯑꯣ꯫ ꯍꯣꯏ, ꯍꯣꯏ꯫ ꯄꯤꯔꯝꯃꯕꯅꯤ, ꯄꯤꯔꯝꯃꯕꯅꯤ꯫ ꯅꯣꯏ ꯀꯔꯤꯅꯤ? ꯅꯣꯏ ꯀꯔꯤ ꯈꯨꯟꯅꯣ ꯁꯦ? ꯑꯗꯣ ꯀꯩꯒꯤꯅꯣ? ꯑꯁꯣꯝꯗ ꯑꯃꯨꯛ ꯁꯤꯗ ꯑꯃꯨꯛ ꯀꯩꯒꯤꯅꯣ? ꯅꯣꯏ ꯃꯤ ꯀꯌꯥ? ꯃꯉꯥ ꯇꯔꯨꯛ꯫ ꯄꯨꯟꯅ ꯂꯨꯄꯥ 60꯫ ꯑꯕꯤ ꯇꯩꯔꯥ? 50 ꯈꯛ꯫ ꯀꯩꯅꯣ? 10ꯇꯪ, 10ꯇꯪ꯫ ꯑꯩꯈꯣꯏꯁꯨ ꯅꯤꯡꯉꯥꯏ ꯇꯧꯅꯕꯅꯦ꯫ ꯂꯝꯇꯥ ꯊꯥꯒꯤ ꯌꯥꯎꯁꯪ, ꯂꯝꯇꯥ ꯊꯥꯒꯤ ꯌꯥꯎꯁꯪ, ꯂꯝꯇꯥ ꯊꯥꯒꯤ ꯅꯨꯡꯉꯥꯏ ꯈꯪꯅꯗꯦ꯫ ꯂꯨꯄꯥ 10 ꯄꯤꯔꯣ꯫ ꯂꯨꯄꯥ ꯀꯌꯥꯔꯣ? ꯑꯩ ꯄꯤꯔꯣ꯫ ꯌꯥꯔꯦ, ꯌꯥꯔꯦ, ꯄꯩꯁꯥ ꯂꯣꯏꯔꯦ ꯄꯨꯔꯥ꯫ ꯌꯥꯗ꯭ꯔꯦ꯫ ꯄꯤꯔꯣ, ꯄꯤꯔꯣ꯫ ꯌꯥꯔꯣ꯫ ꯌꯥꯔꯦ꯫ ꯑꯣ, ꯃꯥ ꯑꯥꯗꯩ ꯂꯥꯛꯄ 1000 ꯍꯦꯜꯂꯝꯃꯅꯤ꯫ ꯂꯣꯏꯔꯦ꯫ ꯀꯅꯥꯔꯣꯅꯦ? 20, 20, 20꯫ ꯄꯤꯔꯣ꯫ ꯁꯥꯕ ꯌꯥꯗꯦ꯫ ꯈꯔ ꯐꯪꯉꯦ ꯐꯪꯖꯔꯣꯏ, ꯅꯠꯇ꯭ꯔꯗꯤ ꯂꯨꯄꯥ 5 ꯍꯥꯞꯄꯦ꯫ ꯍꯣꯏ, ꯑꯕꯤꯔ ꯂꯩꯇꯦ꯫ ꯃꯣꯏꯗ ꯂꯩꯇ꯭ꯔꯣ? ꯃꯣꯏꯗ ꯑꯕꯤꯔ ꯂꯩꯇ꯭ꯔꯣ? ꯋꯥꯏꯠꯇꯣ ꯂꯩꯔ ꯄꯨꯔꯛꯑꯣ, ꯋꯥꯏꯠꯇꯣ꯫ ꯑꯁ, ꯇꯥꯗ꯭ꯔꯦ ꯁꯤꯗꯤ꯫ ꯃꯣꯏ ꯋꯦꯇꯤꯡꯗꯨꯗ ꯆꯞ ꯆꯥꯕ ꯋꯥꯅꯤ, ꯂꯥꯞꯄꯤꯉꯩꯗ ꯀꯔꯤꯝ ꯈꯪꯗꯦ ꯍꯥꯏꯕ꯫ ꯍꯥ? ꯃꯥꯡ ꯆꯠꯂꯣ꯫ ꯆꯠꯂꯁꯨ ꯌꯥꯔꯣꯏ, ꯃꯈꯥꯗꯩ꯫ ꯑꯆꯣꯏꯕ ꯌꯥꯎꯕ꯭ꯔꯥ? ꯍꯥ? ꯑꯆꯣꯏꯕ ꯌꯥꯎꯕ꯭ꯔꯥ? ꯂꯣꯏꯔꯦ꯫ ꯖꯤꯄꯦ꯫ ꯂꯣꯏꯁꯤꯜꯂꯦ, ꯂꯣꯏꯔꯦ꯫ ꯅꯪ ꯄꯩꯁꯥ ꯄꯤꯅꯤꯡꯉꯥꯏ ꯂꯩꯇ꯭ꯔꯣ? ꯂꯩꯇꯦ꯫ ꯄꯤꯔꯣ, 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 ꯌꯥꯏ, ꯌꯥꯏ꯫ ꯌꯥꯏ, thank you, thank you. ꯌꯥꯔꯦ, ꯌꯥꯔꯦ, ꯌꯥꯔꯦ꯫ ꯏꯌꯥꯝꯕꯅ ꯄꯤꯔꯗꯤ ꯌꯥꯔꯦ꯫ ꯏꯌꯥꯝꯕꯅ ꯄꯤꯔꯗꯤ ꯌꯥꯔꯦ꯫ ꯄꯣꯛꯃꯤꯟꯅꯕ ꯏꯌꯥꯝꯕꯅꯦ꯫ ꯄꯣꯛꯃꯤꯟꯅꯕꯅꯤ꯫ ꯑꯩꯈꯣꯏ ꯏꯆꯤꯟ ꯏꯅꯥꯎꯅꯤ ꯂꯣꯏꯅ꯫ ꯂꯨꯄꯥ 5 ꯈꯛꯇ, ꯌꯥꯔꯦ, ꯌꯥꯔꯦ꯫ ꯄꯩꯁꯥꯗꯤ ꯄꯩꯁꯥꯅꯤ꯫ ꯄꯩꯁꯥꯗꯤ ꯄꯩꯁꯥꯅꯤ ꯀꯩꯅꯣ꯫ ꯄꯩꯁꯥꯗ ꯔꯦꯁꯄꯦꯛ ꯇꯧ꯫ ꯑꯅꯤ ꯋꯥꯁꯤ ꯀꯩꯅꯣꯅꯦ꯫ ꯁꯤ ꯌꯥꯏ꯫ ꯌꯥꯅꯤ, ꯌꯥꯅꯤ꯫ ꯏꯌꯥꯝꯕ꯫ ꯌꯦꯁ, ꯂꯨꯄꯥ 10ꯁꯤꯕꯨ ꯄꯥꯝꯃꯨꯗ꯭ꯔꯣ? ꯁꯥꯏꯗꯇ ꯈꯤꯇꯪ꯫ ꯑꯣ꯫ ꯑꯝꯇ ꯌꯦꯡꯉꯣ, ꯑꯝꯇ ꯌꯦꯡꯉꯣ꯫ ꯊꯥꯗꯣꯛꯈ꯭ꯔꯁꯤ꯫ ꯂꯨꯄꯥ 20 ꯄꯤꯈ꯭ꯔꯦ ꯅꯠꯇ꯭ꯔꯣ, ꯇꯥꯃꯣ? ꯏꯌꯥꯝꯕꯅ꯫ ꯏꯌꯥꯝꯕꯅ ꯄꯤꯔꯝꯃꯦ꯫ ꯂꯩꯁꯥꯕꯤ ꯁꯨꯗ꯭ꯔꯦꯅꯦ꯫ ꯑꯕꯤꯔ ꯂꯣꯏ ꯆꯠꯊꯣꯛ ꯂꯣꯏꯔꯒ꯫ ꯐꯣꯟ ꯄꯤꯔꯣ꯫ ꯐꯪꯕ꯭ꯔꯣ? ट्रेडिंग के लिए एक ही ऐप काफी है। ꯀꯩꯅꯣ, ꯑꯩꯈꯣꯏꯅꯦ꯫ ꯂꯨꯄꯥ 15꯫ ꯑꯣꯀꯦ, ꯄꯥꯏꯗꯦ, ꯌꯥꯔꯦ, ꯄꯤꯔꯝꯃꯣ, ꯆꯥꯝꯃ꯫ ꯄꯥꯏ, ꯊꯧꯔꯣ, ꯊꯧꯔꯣ꯫ ꯅꯪ ꯄꯤꯒꯦ ꯍꯥꯏꯔꯣ? ꯑꯩ ꯄꯤꯌꯨ ꯍꯥꯏꯔꯣ? 10 ꯄꯤꯌꯣ, 10 ꯍꯜꯂꯣ ꯍꯥꯏꯌꯣ꯫ ꯑꯩ QR ꯄꯤꯔꯣ, QR ꯄꯤꯔꯣ꯫ ꯅꯪꯒꯤ ꯁ꯭ꯀꯦꯅꯔꯗꯣ ꯑꯝꯇ ꯄꯤꯔꯛꯑꯣ꯫ ꯑꯩꯉꯣꯟꯗ ꯀꯥꯞꯍꯜꯂꯝꯃꯔꯣ? 100 100 ꯈꯥꯏ, ꯃꯥ ꯁꯣꯝꯗꯩ ꯂꯥꯛꯄ ꯁꯤꯗꯣꯔꯦ꯫ ꯊꯥꯡꯒꯠꯂꯗꯤ ꯁꯣꯏꯅꯅꯦ ꯍꯥꯏꯔ꯫ ꯏꯕꯥꯏ, ꯀꯅꯥ ꯀꯥꯞꯀꯦ ꯍꯥꯏꯅꯣ? ꯄꯤꯔꯣ, ꯄꯤꯔꯣ, ꯄꯤꯔꯣ꯫ ꯁꯝꯅ ꯀꯥꯞꯈ꯭ꯔꯣ꯫ ꯅꯪꯉꯣꯟꯗ ꯀꯥꯞꯄꯣ꯫ ꯆꯥꯝꯗꯤ ꯉꯝꯃꯔꯣꯏ꯫ ꯄꯨꯔꯥ ꯌꯥꯗ꯭ꯔꯦ꯫ ꯅꯪ ꯀꯩꯅꯣ ꯗꯤꯁꯇ꯭ꯔꯤꯛ ꯕꯁ ꯇꯝꯕ꯭ꯔꯥ? ꯈꯪꯕ꯭ꯔꯥ? ꯅꯪ ꯃꯁꯛ ꯈꯪꯉꯦ꯫ ꯃꯁꯛ ꯈꯪꯉꯦ꯫ 100 100 ꯈꯛ ꯄꯤꯔꯝꯃꯣ꯫ 100 ꯌꯥꯗꯦ, 100 ꯌꯥꯗꯦ꯫ ꯑꯩꯗꯤ ꯈꯪꯅꯕ ꯃꯤ ꯂꯩꯔꯗꯤ ꯈꯔ ꯇꯥꯍꯜꯂꯛꯀꯦ ꯇꯧꯕ ꯋꯥꯅꯤ, ꯃꯣꯏ ꯌꯥꯗꯦꯕ꯫ ꯊꯥꯈ꯭ꯔꯕꯣ? ꯀꯌꯥ ꯍꯥꯏꯕ? ꯏꯕꯥꯏꯗꯤ? ꯌꯥꯔꯕꯣ? ꯌꯥꯔꯦ, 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 ꯑꯩꯈꯣꯏ꯫ ꯌꯥꯔꯕꯣ? ꯌꯥꯔꯦ꯫ Tell the DJ play my song. ꯁꯤ ꯈꯪꯉꯦ꯫ ꯀꯩꯅꯣ ꯍꯣꯏꯗꯤ, ꯚꯤꯛꯇꯣꯔꯤꯌꯥ ꯍꯣꯏꯗꯤ꯫ ꯉꯥꯏ, ꯉꯥꯏ, ꯑꯩ ꯐꯣꯟ ꯄꯤꯔꯒꯦ꯫ ꯏꯕꯥꯏ, ꯐꯖꯅ ꯅꯪ ꯀꯥꯞꯄꯣ꯫ ꯑꯩ ꯐꯣꯟ ꯚꯤꯗꯤꯑꯣ ꯀꯥꯞꯄꯤ꯫ ꯅꯪ ꯂꯩꯔꯦ ꯀꯥꯞꯄꯣ꯫ ꯑꯆꯣꯏꯕ ꯂꯩꯇꯦ, ꯂꯣꯏ ꯂꯧꯍꯧꯔꯦ, ꯊꯥꯕꯜ ꯊꯥꯕꯜ ꯍꯥꯏꯅ꯫ ꯅꯪ QR ꯀꯥꯏꯅꯣ? QR ꯀꯥꯏꯅꯣ? QR ꯄꯤꯔꯣ꯫ ꯅꯪ ꯃꯈꯨꯠꯇ ꯀꯩꯅꯣ ꯇꯧꯔꯣ, QR ꯄꯤꯔꯣ꯫ QR ꯄꯤꯔꯣ꯫ ꯅꯉꯣꯟꯗ ꯀꯥꯞꯄꯣ, ꯅꯉꯣꯟꯗ ꯀꯥꯞꯄꯣ꯫ ꯍꯣꯏ, ꯊꯧ, ꯊꯧ, ꯚꯥꯏ, ꯁꯥꯏ ꯊꯧ, ꯁꯥꯏ ꯊꯧ꯫ ꯌꯥꯔꯦ, ꯅꯠꯇ꯭ꯔꯗꯤ ꯑꯃꯨꯛꯀꯣ꯫ ꯑꯦ, ꯇꯩꯗꯣꯏꯅꯦ꯫ ꯄꯤꯔꯣ, ꯄꯤꯔꯣ, ꯂꯨꯄꯥ 500 ꯍꯥꯞꯇꯣꯛꯑꯝꯃꯣ꯫ 500, 500ꯗꯣ ꯍꯥꯞꯇꯣꯛꯑꯝꯃꯣ꯫ 500 ꯈꯛ꯫ ꯍꯥ? ꯆꯤꯆꯦꯗꯣ ꯀꯥꯏ ꯂꯩꯒꯦ? ꯃꯌꯥꯝ ꯍꯧꯖꯤꯛ ꯑꯩꯈꯣꯏ 3:15 ꯇꯥꯔꯦꯀꯣ꯫ ꯑꯩꯈꯣꯏ ꯍꯧꯖꯤꯛ ꯑꯩꯈꯣꯏ ꯈꯨꯟꯗ ꯌꯧꯔꯦ꯫ ꯑꯗꯨ ꯃꯌꯥꯝ ꯕ꯭ꯂꯣꯒ ꯑꯁꯤ ꯃꯇꯥꯡ ꯑꯁꯤ ꯂꯣꯏꯁꯤꯟꯖꯔꯒꯦ꯫ ꯑꯗꯨ ꯃꯌꯥꯝ ꯍꯟꯗꯛ ꯃꯟꯇꯒꯤꯀꯣ ꯑꯩ ꯕ꯭ꯂꯣꯒꯁꯦ ꯍꯧꯖꯤꯛ ꯀꯟꯇꯤꯅ꯭ꯌꯨ ꯇꯧꯕ ꯍꯧꯖꯔꯅꯤ꯫ ꯑꯗꯨꯅ ꯃꯌꯥꯝ ꯁꯨꯝ ꯁꯞꯄꯣꯔꯠ ꯇꯧꯕ ꯂꯦꯞꯄꯤꯒꯨꯝꯁꯤ꯫ Thank you for watching. Bye bye.